ꯁꯦꯀ꯭ꯌꯨꯔꯤꯇꯤ ꯐꯣꯔꯁꯦꯁꯁꯤꯡꯒꯤ ꯀꯝꯕꯥꯏꯟ ꯇꯤꯝ ꯑꯃꯅ ꯊꯤꯕ ꯍꯨꯝꯕꯒꯤ ꯊꯕꯛ ꯆꯠꯊꯕꯗ ꯅꯝꯕꯣꯜ ꯄꯨꯂꯤꯁ ꯁ꯭ꯇꯦꯁꯟꯅ ꯀꯣꯟꯕ ꯕꯤꯁꯅꯨꯄꯨꯔ ꯗꯤꯁꯇ꯭ꯔꯤꯛꯀꯤ ꯑꯥꯏꯒꯦꯡꯖꯥꯡ ꯆꯤꯡꯈꯣꯡꯗꯒꯤ ꯈꯨꯠꯂꯥꯏ ꯀꯌꯥ ꯐꯥꯒꯠꯄ ꯉꯝꯈ꯭ꯔꯦ꯫ ꯐꯥꯒꯠꯂꯕ ꯈꯨꯠꯂꯥꯏꯁꯤꯡ ꯑꯗꯨꯗꯤ .303 ꯔꯥꯏꯐꯜ ꯑꯃ, ꯕꯣꯜꯠ ꯑꯦꯛꯁꯟ ꯔꯥꯏꯐꯜ ꯑꯅꯤ, SBBL ꯒꯟ ꯑꯃ, .22 ꯄꯤꯁꯇꯜ ꯃꯦꯒꯥꯖꯤꯟ ꯌꯥꯎꯕ ꯑꯃ, 9 MM ꯄꯤꯁꯇꯜ ꯃꯦꯒꯥꯖꯤꯟ ꯌꯥꯎꯕ ꯃꯉꯥ, 36 ꯍꯦꯟ ꯒ꯭ꯔꯦꯅꯦꯗ ꯑꯃ, ꯆꯥꯏꯅꯤꯁ ꯍꯦꯟ ꯒ꯭ꯔꯦꯅꯦꯗ ꯃꯔꯤ, 40 MM HE ꯂꯦꯊꯣꯠ ꯒ꯭ꯔꯦꯅꯦꯗ ꯑꯃ, ꯂꯣꯡ ꯔꯦꯟꯖ ꯃꯣꯗꯤꯐꯥꯏꯗ ꯃꯣꯔꯇꯥꯔ ꯁꯦꯜ ꯑꯅꯤ, ꯀꯦꯔꯤꯌꯔ ꯌꯥꯎꯕ ꯏꯟꯆ 2 ꯁꯥꯡꯕ ꯃꯣꯔꯇꯥꯔ HE ꯁꯦꯜꯁ 10, SLR empty cases ꯑꯅꯤ, ꯇꯤꯌꯔ ꯒ꯭ꯌꯥꯁ ꯒ꯭ꯔꯦꯅꯦꯗ ꯑꯃ, ꯁ꯭ꯇꯟ ꯒ꯭ꯔꯦꯅꯦꯗ ꯑꯃ, ꯁ꯭ꯃꯣꯛ ꯒ꯭ꯔꯦꯅꯦꯗ ꯑꯅꯤ, ꯁ꯭ꯃꯣꯛ ꯁꯦꯜ ꯁꯣꯐ꯭ꯠ ꯅꯣꯁ LR 135 MTR ꯑꯍꯨꯝ, ꯁ꯭ꯃꯣꯛ ꯁꯦꯜ ꯁꯣꯐ꯭ꯠ ꯅꯣꯁ SR 50 MTR ꯑꯃ, ꯁ꯭ꯃꯣꯛ ꯁꯦꯜ ꯗ꯭ꯌꯨꯑꯦꯜ ꯑꯃ, ꯋꯨꯟꯗ ꯄꯤꯌꯔꯁꯤꯡ ꯁꯦꯜ CS ꯃꯔꯤ, ꯑꯦꯟꯇꯤ ꯔꯥꯏꯌꯠ ꯔꯕꯔ ꯕꯨꯂꯦꯠ ꯑꯅꯤ, ꯁ꯭ꯃꯣꯛ ꯆꯤꯂꯤ ꯒ꯭ꯔꯦꯅꯦꯗ ꯑꯍꯨꯝ, ꯇꯤꯌꯔ ꯒ꯭ꯌꯥꯁ ꯁꯦꯜ ꯅꯣꯔꯃꯦꯜ ꯑꯅꯤ, ꯇꯤꯌꯔ ꯁ꯭ꯃꯣꯛ ꯁꯦꯜ CS ꯑꯃꯗꯤ ꯈꯨꯠꯂꯥꯏꯁꯤꯡ ꯑꯁꯤꯕꯨ ꯍꯥꯞꯄꯗ ꯁꯤꯖꯤꯟꯅꯔꯝꯕ ꯄ꯭ꯂꯥꯁꯇꯤꯛ ꯈꯥꯎ ꯑꯃꯒ ꯐꯥꯒꯠꯄ ꯉꯝꯈ꯭ꯔꯦ ꯍꯥꯏꯅ ꯄꯥꯎ ꯑꯁꯤꯅ ꯃꯈꯥ ꯇꯥꯔꯤ꯫